ꯉꯔꯥꯡ ꯃꯅꯤꯄꯨꯔꯒꯤ ꯑꯅꯧꯕ ꯒꯣꯚꯔꯅꯔ ꯑꯣꯏꯅ ꯂꯥꯛꯈꯤꯕ ꯑꯖꯌ ꯀꯨꯃꯥꯔ ꯚꯜꯂꯥ, ꯃꯅꯤꯄꯨꯔꯒꯤ ꯂꯩꯉꯥꯛꯀꯤ ꯃꯀꯣꯛ ꯊꯣꯡꯕ ꯑꯣꯐꯤꯁꯤꯌꯦꯜ ꯀꯌꯥ ꯌꯥꯎꯔꯒ, ꯑꯃꯗꯤ ꯖꯨꯗꯤꯁꯤꯌꯔꯤꯒꯤ ꯃꯤꯑꯣꯏ ꯀꯌꯥ, ꯄꯨꯂꯤꯁꯀꯤ ꯃꯤꯑꯣꯏ ꯀꯌꯥ, ꯑꯗꯒꯤ ꯑꯦꯗꯃꯤꯅꯤꯁꯇ꯭ꯔꯦꯇꯤꯞ ꯁꯥꯔꯚꯤꯁꯇ ꯂꯩꯕ ꯃꯌꯥꯝ ꯄꯨꯝꯅꯃꯛꯀ ꯂꯣꯏꯅꯅ ꯆꯤꯐ ꯃꯤꯅꯤꯁꯇꯔ, ꯑꯣꯅꯔꯦꯕꯜ MLAꯁꯤꯡ, ꯃꯤꯅꯤꯁꯇꯔꯁꯤꯡ ꯌꯥꯎꯅ ꯉꯔꯥꯡ ꯔꯥꯖ ꯚꯕꯟꯗ ꯑꯩꯈꯣꯏꯒꯤ ꯃꯅꯤꯄꯨꯔ ꯍꯥꯏ ꯀꯣꯔꯠꯀꯤ ꯆꯤꯐ ꯖꯁꯇꯤꯁꯅ ꯋꯥꯁꯛ ꯂꯧꯕꯒꯤ ꯊꯧꯔꯝ ꯄꯥꯡꯊꯣꯛꯇꯅ ꯊꯕꯛ ꯄꯥꯏꯕꯒꯤ ꯉꯔꯥꯡꯗꯒꯤ ꯍꯧꯈ꯭ꯔꯦ꯫ ꯆꯠꯅꯕꯤ ꯃꯇꯨꯡ ꯏꯟꯅ ꯃꯅꯤꯄꯨꯔꯗ ꯊꯣꯛꯂꯤꯕ ꯏꯔꯥꯡ ꯑꯁꯤꯗꯩꯗ ꯁꯦꯟꯇꯔꯗ ꯃꯔꯤꯛ ꯆꯨꯝꯅ ꯄꯥꯎ ꯄꯤꯕ ꯉꯝꯕ ꯍꯥꯏꯇꯥꯔꯦꯀꯣ, ꯁꯦꯟꯇꯔꯒꯤ ꯏꯟꯇꯔꯦꯁꯇ ꯊꯕꯛ ꯇꯧꯒꯗꯕ ꯃꯤꯁꯦ, ꯁꯤ ꯁꯨꯝ ꯊꯤꯔꯛꯄꯗ ꯑꯖꯌ ꯀꯨꯃꯥꯔ ꯚꯜꯂꯥ ꯍꯥꯏꯕꯁꯤ ꯑꯃꯅꯤ꯫ ꯌꯨꯅꯤꯌꯟ ꯍꯣꯝ ꯃꯤꯅꯤꯁꯇꯔ, ꯌꯥꯝꯅ ꯇ꯭ꯔꯁꯇꯦꯠ, ꯇ꯭ꯔꯁꯋꯥꯔꯗꯤ ꯍꯥꯏꯇꯥꯔꯦꯀꯣ, ꯏꯟꯗꯤꯌꯥ ꯒꯣꯔꯃꯦꯟꯠꯀꯤ ꯑꯣꯏꯅꯗꯤ ꯌꯨꯅꯤꯌꯟ ꯍꯣꯝ ꯃꯤꯅꯤꯁꯇ꯭ꯔꯤꯒꯤ ꯌꯨꯅꯤꯌꯟ, ꯑꯩꯈꯣꯏ ꯀꯦꯕꯤꯅꯦꯠ ꯁꯦꯀ꯭ꯔꯦꯇꯔꯤ ꯍꯥꯏꯇꯥꯔꯦ, ꯌꯥꯝ ꯄꯥꯋꯔꯐꯨꯜ ꯑꯣꯏꯕ ꯑꯗꯨꯒꯨꯝꯕ ꯗꯤꯁꯤꯖꯟ ꯃꯦꯀꯤꯡ ꯄ꯭ꯔꯣꯁꯦꯁꯇ ꯌꯥꯎꯕ ꯌꯥꯝꯅ ꯔꯦꯁꯄꯦꯛꯇꯦꯠ, ꯑꯩꯈꯣꯏꯒꯤ ꯁꯦꯅꯤꯌꯔ IAS officer ꯍꯥꯏꯇꯥꯔꯦꯅꯦ꯫ ꯃꯥꯁꯤ ꯌꯥꯝꯅ ꯐꯥꯎꯕ ꯑꯦꯗꯃꯤꯅꯤꯁꯇ꯭ꯔꯦꯇꯔ ꯑꯃꯅꯤ꯫ ꯃꯅꯤꯄꯨꯔ ꯃꯌꯥꯝ, ꯏꯟꯗꯤꯌꯥ ꯄꯨꯝꯅꯃꯛꯅ ꯑꯗꯨꯝ ꯈꯪꯕ, ꯑꯗꯒꯤ ꯁꯤꯒꯤ ꯂꯩꯔꯤꯕ ꯏꯁꯇ꯭ꯔꯥꯇꯦꯖꯤ, ꯀꯔꯝꯍꯥꯏꯅ ꯍꯣꯝꯒꯤ ꯀꯔꯤꯒꯤ ꯂꯩꯔꯤꯕ ꯔꯦꯁꯄꯣꯟꯁꯤ, ꯍꯣꯝ ꯍꯥꯏꯁꯤ ꯌꯥꯝ ꯆꯥꯎꯈ꯭ꯔꯕ, ꯏꯟꯗꯤꯌꯥ ꯄꯨꯝꯕꯁꯤ ꯃꯥꯒꯤ ꯃꯈꯥꯗ ꯉꯥꯛꯏꯕꯅꯤꯗꯅꯀꯣ꯫ ꯑꯗꯣ ꯃꯥꯒꯤ ꯃꯈꯥ ꯂꯩꯔꯤꯕ ꯑꯦꯖꯦꯟꯁꯤ ꯃꯌꯥꯝꯁꯤ ꯃꯁꯤ ꯀꯟꯇ꯭ꯔꯣꯜ, ꯃꯣꯏꯒꯤ ꯐꯤꯡꯒꯔ ꯇꯤꯞꯁꯇ ꯂꯩꯕ ꯃꯥꯒꯤ ꯃꯌꯥꯝ ꯑꯃ ꯌꯥꯎꯔꯤꯑꯕꯀꯣ꯫ ꯃꯗꯨꯒꯤ ꯍꯩꯁꯤꯡꯕꯗꯨ, ꯊꯕꯛꯇꯒꯤ ꯔꯤꯇꯥꯌꯔ ꯇꯧꯔ ꯃꯇꯨꯡꯗ ꯃꯗꯨꯒꯤ ꯍꯩꯁꯤꯡꯕꯗꯨ ꯇꯉꯥꯏ ꯐꯗꯦ, ꯏꯟꯗꯤꯌꯥ ꯒꯣꯔꯃꯦꯟꯅ ꯁꯤꯖꯤꯟꯅꯕꯒꯤ ꯇꯉꯥꯏ ꯐꯗꯕ ꯂꯩ ꯍꯥꯏꯗꯅ ꯃꯁꯤ ꯒꯣꯔꯃꯦꯟ ꯑꯣꯐ ꯏꯟꯗꯤꯌꯥꯅ ꯃꯁꯤ ꯔꯤꯀꯣꯃꯦꯟ ꯇꯧꯔꯒ ꯈꯜꯂꯛꯄꯅꯤ꯫ ꯃꯃꯥꯡꯗ ꯂꯩꯔꯝꯕ ꯄꯣꯂꯤꯇꯤꯀꯦꯜ ꯕꯦꯛꯒ꯭ꯔꯥꯎꯟꯗꯒꯤ ꯂꯥꯛꯄ ꯃꯤꯁꯤꯡꯁꯤꯗꯤ ꯈꯔ, ꯇꯨ ꯁꯝ ꯑꯦꯛꯁꯇꯦꯟ ꯁꯣꯐ ꯀꯣꯔꯅꯔ ꯂꯩ ꯍꯥꯏꯇꯥꯔꯦ꯫ ꯋꯥꯁꯤ ꯉꯥꯡꯕꯗ, ꯀꯔꯤꯗ, ꯑꯃꯗ ꯑꯃꯗ, ꯃꯤꯑꯣꯏꯕꯒꯤ, ꯄꯕ꯭ꯂꯤꯛ ꯁꯥꯔꯚꯤꯁꯇꯒꯤ, ꯑꯗꯨꯒ ꯑꯩꯈꯣꯏꯒꯤ ꯄꯤꯄꯜꯒꯤ, ꯄꯣꯂꯤꯇꯤꯀꯦꯜ ꯑꯦꯡꯒꯜꯗꯒꯤ ꯂꯥꯛꯄ ꯃꯤꯁꯤꯡꯁꯦ, ꯃꯁꯤꯗꯤ ꯈꯤꯇꯪ ꯋꯥꯔꯤ ꯁꯥꯟꯅꯕ ꯀꯥꯟꯗ ꯃꯣꯏꯗ ꯄꯤꯄꯜꯒꯤ ꯀꯩꯅꯣꯁꯤ ꯈꯔ ꯁꯣꯐ ꯀꯣꯔꯅꯔ ꯈꯔ ꯈꯔ ꯂꯩꯒꯜꯂꯦꯕꯀꯣ꯫ ꯍꯥꯏꯗꯤ, ꯂꯩꯔꯤꯕ ꯑꯦꯔꯤꯌꯥ, ꯑꯦꯅꯤ, ꯑꯗꯨꯕꯨ ꯑꯦꯗꯃꯤꯅꯤꯁꯇ꯭ꯔꯦꯇꯤꯞ ꯁꯥꯔꯚꯤꯁꯇꯒꯤ ꯂꯥꯛꯄ, ꯑꯗꯨꯒ ꯄꯨꯂꯤꯁ ꯁꯥꯔꯚꯤꯁꯇꯒꯤ ꯂꯥꯛꯄ ꯀꯥꯡꯕꯨꯁꯤꯡ ꯑꯁꯤꯗꯤ ꯈꯤꯇꯪ ꯃꯈꯣꯏꯗꯅ ꯔꯤꯖꯤꯠ ꯑꯣꯏꯕ ꯃꯥꯒꯤ ꯃꯤꯠꯌꯦꯡꯁꯦ, ꯍꯥꯏꯗꯤ ꯃꯥꯒꯤ ꯂꯩꯔꯤꯕ ꯇꯧꯒꯗꯕ ꯄꯣꯏꯟ ꯑꯗꯨꯗꯩꯗ ꯃꯣꯏꯁꯦ ꯔꯤꯖꯤꯠ ꯌꯥꯝ ꯑꯣꯏꯕ, ꯑꯗꯨꯒ ꯂꯩꯔꯤꯕ ꯏꯟꯁꯇ꯭ꯔꯛꯁꯟꯗꯨ ꯌꯥꯝ ꯐꯣꯂꯣ ꯇꯧꯒꯟꯕ ꯀꯥꯡꯕꯨ ꯑꯣꯏꯌꯦꯕ꯫ ꯈꯔ ꯍꯥꯏꯗꯣꯛ ꯍꯥꯏꯖꯤꯟ ꯇꯧꯒꯟꯗꯦꯕ꯫ ꯄꯔꯁꯅꯦꯜ ꯅꯠꯇ꯭ꯔꯒ ꯃꯥꯒꯤ ꯂꯩꯔꯤꯕ ꯑꯦꯔꯤꯌꯥꯗꯨꯒꯤ ꯑꯦꯟꯚꯥꯏꯔꯟꯃꯦꯟꯇꯨꯗ ꯌꯦꯡꯉꯒ ꯃꯣꯏꯁꯦ ꯗꯤꯁꯤꯖꯟ ꯀꯌꯥ ꯂꯧꯒꯟꯗꯦꯕ꯫ ꯑꯩꯈꯣꯏꯒꯤ ꯂꯥꯛꯏꯕ ꯁꯦꯟꯇꯔꯗꯒꯤ ꯂꯥꯛꯏꯕ ꯃꯥꯒꯤ ꯃꯊꯛ ꯊꯣꯡꯕꯗꯒꯤ ꯂꯥꯛꯏꯕ ꯏꯟꯁꯇ꯭ꯔꯛꯁꯟꯗꯣ, ꯃꯗꯨ ꯑꯃꯗꯤ ꯃꯗꯨꯒꯤ ꯃꯤꯠꯌꯦꯡꯗꯣ, ꯃꯗꯨꯒꯤ ꯑꯄꯥꯝꯕꯗꯨꯗꯩꯗ ꯊꯕꯛ ꯑꯣꯟꯊꯣꯛꯅꯕ, ꯃꯁꯤ ꯃꯥꯒꯤ ꯇ꯭ꯔꯦꯅꯤꯡꯗꯨꯒꯤ ꯂꯦꯚꯦꯜꯗꯨꯒꯤ ꯍꯥꯏꯖꯕꯅꯤꯀꯣ꯫ ꯑꯖꯌ ꯀꯨꯃꯥꯔ ꯚꯜꯂꯥꯅ ꯍꯌꯦꯡ ꯀꯩ ꯇꯧꯔꯒꯗꯕꯅꯣ ꯍꯥꯏꯕꯗꯨꯗꯤ ꯑꯩꯈꯣꯏ ꯃꯈꯥ ꯇꯥꯅ ꯌꯦꯡꯈꯤꯕ ꯇꯥꯕꯅꯤ꯫ ꯑꯗꯨꯒ ꯇꯧꯕꯇꯕꯨ ꯃꯥꯒꯤ ꯃꯣꯇꯤꯞꯁꯇꯤ ꯑꯩꯒꯤ ꯁ꯭ꯄꯦꯀꯨꯂꯦꯁꯟꯅꯤꯀꯣ꯫ ꯃꯣꯇꯤꯞꯁꯇꯤ ꯀꯩꯅꯣ ꯍꯥꯏꯕ ꯀꯥꯟꯗ, ꯁꯦꯟꯇꯔꯒꯤ ꯂꯩꯔꯤꯕ ꯃꯥꯒꯤ ꯑꯅꯤꯡꯕ ꯑꯄꯥꯝꯕ ꯃꯥꯒꯤ ꯃꯤꯠꯌꯦꯡꯁꯦ, ꯃꯁꯤ ꯊꯕꯛꯇ ꯑꯣꯟꯊꯣꯛꯄ ꯉꯝꯒꯗꯕ ꯃꯤꯑꯣꯏ ꯑꯃ, ꯃꯈꯣꯏꯒꯤ ꯑꯦꯖꯦꯟꯁꯤ ꯑꯃ ꯑꯣꯏꯅ ꯈ꯭ꯋꯥꯏꯗꯒꯤ ꯆꯥꯎꯕ ꯑꯩꯈꯣꯏꯒꯤ ꯒꯣꯚꯔꯅꯔ ꯍꯥꯏꯕꯁꯦ ꯁꯦꯟꯇꯔꯒꯤ ꯁ꯭ꯇꯦꯠꯇ ꯂꯩꯕ ꯈ꯭ꯋꯥꯏꯗꯒꯤ ꯆꯥꯎꯕ ꯑꯦꯖꯦꯟꯁꯤ ꯑꯃꯅꯦꯕ꯫ ꯒꯣꯚꯔꯅꯔꯅ ꯇꯧꯕ ꯊꯕꯛ ꯈꯨꯗꯤꯡꯃꯛꯁꯦ, with the advice of the Council of Ministers ꯍꯥꯏꯕ ꯀꯣꯟꯁꯇꯤꯇ꯭ꯌꯨꯁꯟꯒꯤ ꯃꯥꯒꯤ ꯂꯩꯔꯤꯕ ꯀꯩꯅꯣꯗꯨ ꯂꯩꯕ ꯇꯥꯔꯒꯁꯨ, ꯁꯦꯟꯇꯔꯗ ꯏꯟꯐꯣꯔꯃꯦꯁꯟ ꯄꯤꯕ, what are the problems happening here ꯍꯥꯏꯕꯁꯦꯀꯣ, ꯑꯗꯒꯤꯗꯤ ꯃꯥꯅ ꯑꯄꯥꯝꯕ ꯁꯨꯃꯥꯏꯅ ꯇꯧꯔꯒꯗꯤ ꯇꯧꯕ ꯌꯥꯅꯤ ꯍꯥꯏꯕꯒꯤ ꯃꯥꯒꯤ ꯁꯦꯀ꯭ꯔꯦꯁꯤ ꯑꯣꯏꯕ ꯃꯑꯣꯡꯗ ꯁꯦꯟꯇꯔꯒꯤ ꯑꯦꯖꯦꯟꯁꯤꯁꯤꯡꯁꯤꯗ ꯄꯥꯎ ꯄꯤꯅꯕꯒꯤ ꯈ꯭ꯋꯥꯏꯗꯒꯤ ꯆꯥꯎꯕ ꯑꯦꯖꯦꯟ ꯑꯁꯦ ꯒꯣꯚꯔꯅꯔꯁꯦ ꯑꯃꯅꯦꯕ꯫ ꯑꯗꯨꯅ ꯁꯦꯟꯇꯔꯒꯤ ꯌꯥꯝꯅ ꯄꯨꯛꯆꯦꯜ ꯁꯦꯡꯕ, ꯁꯦꯟꯇꯔꯗ 100% ꯂꯣꯌꯦꯜ ꯑꯣꯏꯕ, ꯊꯥꯖꯕ ꯃꯤ ꯑꯃ ꯊꯝꯕ ꯍꯥꯏꯕꯁꯦ ꯍꯧꯖꯤꯛꯀꯤ ꯃꯇꯝꯗ ꯃꯅꯤꯄꯨꯔꯗ ꯌꯥꯝ ꯗꯔꯀꯥꯔ ꯂꯩꯌꯦꯕꯀꯣ꯫ ꯑꯗꯨꯒꯤ ꯃꯅꯤꯄꯨꯔ ꯒꯣꯔꯃꯦꯟꯅ ꯍꯥꯏꯕꯗꯤ, ꯃꯅꯤꯄꯨꯔ ꯒꯣꯔꯃꯦꯟ ꯑꯁꯤꯗꯤ ꯃꯅꯤꯄꯨꯔ ꯄꯤꯄꯜ ꯒꯣꯔꯃꯦꯟꯅꯤꯅ ꯁꯦꯟꯇꯔꯒꯤ ꯑꯄꯥꯝꯕꯗꯨꯒꯤ ꯃꯥꯌꯣꯛꯇ ꯋꯥ ꯈꯔ ꯍꯥꯏꯔꯛꯄꯁꯨ ꯌꯥꯏ, ꯅꯠꯇ꯭ꯔꯒ ꯑꯅꯤꯡꯕ ꯑꯄꯥꯝꯕꯗꯨꯒꯤ ꯃꯥꯌꯣꯛꯇ ꯊꯕꯛ ꯈꯔ ꯇꯧꯔꯛꯄꯁꯨ ꯌꯥꯏ, ꯀꯩꯒꯨꯝꯕ ꯈꯔ ꯈꯦꯠꯅꯕ ꯂꯥꯛꯄ ꯌꯥꯏꯑꯕ꯫ ꯋꯦꯔꯦꯁ ꯒꯣꯚꯔꯅꯔ ꯑꯁꯤꯗꯗꯤ ꯃꯗꯨ ꯂꯩꯇꯕ ꯃꯤ ꯑꯃ, ꯍꯥꯏꯗꯤ ꯃꯣꯏ ꯅꯣꯃꯤꯅꯦꯇꯦꯠ ꯀꯩꯅꯣ ꯑꯣꯏꯕꯅꯤꯅꯕꯀꯣ, nominated head of the stateꯅꯤꯅ ꯃꯥꯗꯤ ꯁꯦꯟꯇꯔꯅ ꯈꯟꯕ꯫ ꯑꯗꯨꯅ ꯃꯥꯒꯤ ꯂꯩꯔꯤꯕ ꯃꯥꯒꯤ ꯑꯣꯐꯤꯁꯁꯤꯗꯒꯤ, ꯃꯥꯒꯤ ꯂꯩꯔꯤꯕ ꯏꯟꯁꯇꯤꯇ꯭ꯌꯨꯁꯟ ꯑꯁꯤꯗꯒꯤ ꯁꯦꯟꯇꯔꯗ, ꯁꯦꯟꯇꯔꯒꯤ ꯑꯄꯥꯝꯕ ꯃꯑꯣꯡꯗ ꯊꯕꯛ ꯑꯣꯟꯊꯣꯛꯄ ꯌꯥꯅꯅꯕ ꯃꯥꯒꯤ ꯏꯟꯐꯣꯔꯃꯦꯁꯟ, ꯔꯤꯀꯣꯃꯦꯟꯗꯦꯁꯟ, ꯁꯖꯦꯁꯟ ꯇꯧꯔꯛꯄꯗꯣ, ꯃꯗꯨ ꯁꯦꯟꯇꯔꯅ ꯁꯣꯏꯗꯅ ꯄꯥꯝꯒꯅꯤ ꯍꯥꯏꯕ ꯍꯧꯖꯤꯛꯀꯤ ꯂꯩꯔꯤꯕ ꯁꯤꯆꯨꯋꯦꯁꯟ ꯑꯁꯤꯗꯩꯗ꯫ ꯑꯗꯨꯅ ꯑꯖꯌ ꯀꯨꯃꯥꯔ ꯚꯜꯂꯥꯁꯦ ꯃꯗꯨꯒꯤ ꯏꯟꯇꯔꯦꯁꯇ ꯑꯩꯗꯤ ꯁꯦꯟꯇꯔꯅ ꯃꯁꯤ ꯅꯣꯃꯤꯅꯦꯠ ꯇꯧꯔꯛꯄꯅꯤ ꯍꯥꯏꯅ ꯑꯩꯒꯤ ꯑꯗꯨꯃꯥꯏꯅ ꯋꯥꯈꯜꯁꯤ ꯊꯝꯖꯩ꯫ ꯑꯗꯨꯒ ꯍꯥꯏꯔꯤꯕꯁꯤꯅ ꯍꯌꯦꯡ ꯀꯔꯤ ꯑꯣꯏꯔꯛꯄ ꯈꯣꯠꯂꯛꯄ ꯍꯥꯏꯕꯗꯣ ꯑꯩꯈꯣꯏ ꯃꯥꯒꯤ ꯊꯕꯛ ꯄꯥꯏꯕ ꯉꯔꯥꯡꯗꯩ ꯍꯧꯗ ꯉꯥꯏꯃꯤꯅ ꯃꯈꯥ ꯇꯥꯅ ꯌꯦꯡꯃꯤꯟꯅꯕ ꯇꯥꯕꯅꯤ꯫ ꯑꯗꯨꯒ ꯁꯦꯟꯇꯔꯗꯗꯤ ꯒꯣꯚꯔꯅꯔꯁꯤ with the advice of the Council of Ministers ꯍꯥꯏꯅ ꯍꯥꯏꯕ ꯇꯥꯔꯒꯁꯨ, ꯃꯥꯒꯤ ꯑꯦꯗꯚꯥꯏꯁ ꯇꯧꯒꯗꯧꯔꯤꯕ ꯃꯤꯅꯤꯁꯇꯔꯁꯤꯡ ꯑꯗꯣ, ꯆꯤꯐ ꯃꯤꯅꯤꯁꯇꯔ ꯑꯗꯣ ꯅꯠꯇ꯭ꯔꯒ ꯀꯥꯎꯟꯁꯤꯜ ꯑꯣꯐ ꯃꯤꯅꯤꯁꯇꯔ ꯑꯗꯣ, ꯃꯗꯨꯗꯩꯗ ꯁꯦꯟꯇꯔꯅ ꯏꯟꯁꯇ꯭ꯔꯛꯁꯟ ꯄꯤꯔꯛꯄꯗꯤ ꯉꯝꯃꯦꯕ꯫ ꯁꯦꯟꯇꯔꯅ ꯀꯔꯝꯕ ꯃꯈꯜꯒꯤ ꯏꯟꯁꯇ꯭ꯔꯛꯁꯟ ꯀꯥꯎꯟꯁꯤꯜ ꯑꯣꯐ ꯃꯤꯅꯤꯁꯇꯔꯗ ꯄꯤꯍꯜꯂꯛꯀꯗꯒꯦ ꯍꯥꯏꯕꯒꯤ ꯔꯣꯜꯁꯦ, ꯃꯁꯤꯅꯦꯕ ꯍꯧꯖꯤꯛ ꯒꯣꯚꯔꯅꯔꯅ ꯂꯧꯒꯗꯧꯔꯤꯕ ꯔꯣꯜꯁꯦ꯫ ꯍꯥꯏꯗꯤ ꯁꯤ ꯇꯧꯔꯛꯑꯒꯗꯤ, ꯍꯥꯏꯗꯤ ꯒꯣꯚꯔꯅꯔꯅ ꯆꯤꯐ ꯃꯤꯅꯤꯁꯇꯔꯗ ꯑꯦꯗꯚꯥꯏꯁ ꯇꯧꯕꯗꯤ ꯌꯥꯗꯦꯗꯅꯀꯣ, ꯑꯦꯁ ꯄꯔ ꯀꯣꯟꯁꯇꯤꯇ꯭ꯌꯨꯁꯟ ꯃꯇꯨꯡ ꯏꯟꯅ꯫ ꯑꯦꯗꯚꯥꯏꯁ ꯍꯥꯏꯁꯤ ꯒꯣꯚꯔꯅꯔꯅ ꯇꯥꯒꯗꯧꯔꯤꯁꯤ ꯆꯤꯐ ꯃꯤꯅꯤꯁꯇꯔꯒꯤ ꯑꯦꯗꯚꯥꯏꯁ, ꯀꯥꯎꯟꯁꯤꯜ ꯑꯣꯐ ꯃꯤꯅꯤꯁꯇꯔꯒꯤ ꯑꯦꯗꯚꯥꯏꯁꯅꯦꯕꯀꯣ꯫ ꯃꯥꯒꯤ ꯑꯄꯥꯝꯕ ꯃꯇꯨꯡ ꯊꯕꯛ ꯑꯣꯟꯊꯣꯛꯀꯗꯕꯅꯦꯕ, ꯍꯦꯗ ꯑꯣꯐ the state ꯑꯃ ꯑꯣꯏꯅ, ꯍꯦꯗ ꯑꯣꯐ the executive ꯑꯃ ꯑꯣꯏꯅ꯫ ꯑꯗꯨꯒ ꯂꯩꯔꯤꯕ ꯃꯥꯒꯤ ꯁꯦꯟꯇꯔꯗ ꯃꯥꯅ ꯏꯟꯐꯣꯔꯃꯦꯁꯟ ꯄꯤꯕꯗꯤ ꯃꯥꯒꯤ ꯄ꯭ꯔꯦꯔꯣꯒꯦꯇꯤꯞꯅꯦꯕ꯫ ꯃꯅꯤꯄꯨꯔꯗ ꯀꯔꯤ ꯊꯣꯛꯏ, ꯀꯔꯤ ꯇꯧꯔꯤ, ꯀꯔꯤ ꯑꯣꯏꯍꯟꯅꯤꯡꯉꯤ, ꯁꯦꯟꯇꯔꯅ ꯁꯤ ꯄꯥꯝꯕꯁꯦ ꯃꯣꯏꯗ ꯆꯤꯐ ꯃꯤꯅꯤꯁꯇꯔꯗ ꯁꯤ ꯍꯥꯏꯔꯛꯑꯗꯤ ꯁꯤ ꯌꯥꯅꯤ ꯍꯥꯏꯗꯅ ꯍꯥꯏꯕꯁꯦ ꯁꯦꯟꯇ꯭ꯔꯦꯜ ꯒꯣꯔꯃꯦꯟꯇꯗꯤ ꯃꯗꯨꯒꯤ ꯍꯛꯇꯨ ꯂꯩꯌꯦꯕ꯫ ꯍꯥꯏꯗꯤ ꯍꯣꯝ ꯃꯤꯅꯤꯁꯇꯔꯗ, ꯄ꯭ꯔꯥꯏꯝ ꯃꯤꯅꯤꯁꯇꯔꯗ, ꯃꯥꯒꯤ ꯑꯦꯖꯦꯟꯁꯤꯁꯤꯡꯗ ꯍꯥꯏꯔꯤꯕ ꯊꯕꯛꯁꯤꯡ ꯑꯁꯦ, ꯃꯁꯤꯒꯤ ꯄꯣꯠ ꯃꯌꯥꯝꯁꯤꯡ ꯑꯁꯤ ꯑꯁꯨꯃꯥꯏꯅ ꯍꯥꯏꯔꯛꯑꯒꯗꯤ, ꯍꯥꯏꯔꯤꯕꯁꯤꯡ ꯑꯁꯤ ꯊꯕꯛ ꯂꯧꯈꯠꯂꯛꯑꯒꯗꯤ ꯁꯤ ꯇꯧꯕ ꯌꯥꯅꯤ, ꯁꯤ ꯑꯣꯏꯔꯛꯀꯅꯤ, ꯁꯤ ꯑꯄꯥꯝꯕꯁꯤ ꯁꯤꯅꯤ, ꯁꯤꯅꯤ, ꯁꯤꯅꯤ ꯍꯥꯏꯕ ꯑꯁꯦ ꯁꯦꯟꯇꯔꯒꯤ 100% ꯂꯣꯌꯦꯜ ꯑꯣꯏꯕ ꯃꯤ ꯑꯃ ꯈꯜꯂꯛꯄꯗ ꯑꯖꯌ ꯀꯨꯃꯥꯔ ꯚꯜꯂꯥꯁꯤ ꯇꯥꯕꯅꯤ ꯍꯥꯏꯗꯅ ꯑꯩ ꯂꯧꯏ꯫ ꯃꯔꯝ ꯑꯁꯤꯅ ꯃꯥꯒꯤ ꯑꯄꯥꯝꯕ, ꯁꯦꯟꯇꯔꯒꯤ ꯑꯄꯥꯝꯕ, ꯑꯖꯌ ꯀꯨꯃꯥꯔ ꯚꯜꯂꯥꯅ ꯎꯒꯗꯧꯔꯤꯕ ꯃꯤꯠꯌꯦꯡ ꯑꯁꯦ ꯁꯦꯟꯇꯔꯗ ꯐꯖꯅ ꯊꯝꯃꯒ, ꯃꯗꯨꯒꯤ ꯊꯝꯃꯤꯕ ꯄꯣꯠ ꯑꯗꯨ ꯑꯃꯨꯛ ꯁꯦꯟꯇ꯭ꯔꯦꯜ ꯒꯣꯔꯃꯦꯟꯅ ꯃꯅꯤꯄꯨꯔ ꯒꯣꯔꯃꯦꯟꯇ ꯑꯦꯗꯚꯥꯏꯁ ꯇꯧꯔꯛꯀꯗꯧꯔꯤꯅꯦꯕ꯫ ꯑꯗꯨꯒꯤ ꯑꯦꯗꯚꯥꯏꯁꯇꯨ ꯑꯃꯨꯛ ꯃꯥꯅ ꯑꯃꯨꯛ ꯃꯅꯤꯄꯨꯔ ꯒꯣꯔꯃꯦꯟꯅ ꯑꯃꯨꯛ ꯒꯣꯚꯔꯅꯔ ꯑꯦꯗꯚꯥꯏꯁ ꯇꯧꯔꯒ ꯊꯕꯛ ꯑꯣꯟꯊꯣꯛꯀꯗꯧꯔꯤꯅꯦꯕ꯫ ꯁꯤꯒꯤ ꯆꯦꯟ, ꯁꯤꯒꯤ ꯚꯤꯁꯤꯌꯁ ꯁꯔꯀꯜꯁꯦ ꯁꯤꯗꯩꯗ ꯎꯪꯕꯗ ꯈ꯭ꯋꯥꯏꯗꯒꯤ ꯃꯔꯨꯑꯣꯏꯕ ꯔꯣꯜꯁꯦ ꯍꯧꯖꯤꯛꯀꯤꯗ ꯒꯣꯚꯔꯅꯔꯁꯦ one of the most important key post ꯑꯃ ꯑꯣꯏꯌꯦꯕ ꯍꯧꯖꯤꯛꯀꯤ ꯂꯩꯔꯤꯕ ꯃꯅꯤꯄꯨꯔꯒꯤ ꯁꯤꯆꯨꯋꯦꯁꯟ ꯑꯁꯤꯗꯩꯗ꯫ ꯁꯦꯟꯇꯔꯒꯤ ꯃꯥꯒꯤ ꯑꯄꯥꯝꯕ ꯋꯥꯈꯜꯂꯣꯟꯗꯣ ꯇꯥꯅꯅꯕ ꯍꯣꯠꯅꯕꯗ ꯒꯣꯚꯔꯅꯔꯁꯦ is a very ꯕꯤꯒ ꯔꯣꯜꯅꯦꯕ ꯍꯧꯖꯤꯛꯀꯤ ꯂꯩꯕ꯫ ꯃꯔꯝ ꯑꯗꯨꯅ ꯍꯥꯏꯔꯤꯕ ꯇꯥꯟꯖꯥ ꯑꯁꯤꯗ ꯒꯣꯚꯔꯅꯔ ꯁꯤꯜꯂꯛꯄ ꯃꯇꯝꯗ ꯑꯖꯌ ꯀꯨꯃꯥꯔ ꯚꯜꯂꯥꯁꯦ ꯁꯦꯟꯇꯔꯒꯤ ꯈ꯭ꯋꯥꯏꯒꯤ ꯇ꯭ꯔꯁꯋꯥꯔꯗꯤ, ꯇ꯭ꯔꯁꯇꯦꯗ ꯄꯔꯁꯟ ꯑꯃꯅꯤ ꯍꯥꯏꯗꯅ ꯑꯗꯨꯃꯥꯏꯅ ꯈꯜꯂꯛꯄꯅꯤ ꯍꯥꯏꯗꯅ ꯑꯩꯗꯤ ꯁꯨꯃꯥꯏꯅ ꯊꯝꯖꯒꯦ꯫